खरा लापे वाइरोक चिंखोंदनी करी हाइबा वाइरोक चिंखोंदनी हाइबा कइदौरगे इताव वाइरोक चिंखोंदनी हायरगा अदुक पाखलिदुना इताव कइसु तौदेदा करिनोने इबुंगो वाइरोक चिंखोंग हायरगा अदुक पाखलिदुना खुरा चानबिदुना लम अदुगी ममिंगतदि पनबिरनुबा खुरा कइनोने ngawbr kaino lai phattaba phaba he mafam ni hai laga angawbu thampham la khangdeda tumi lei hoi mi dakhini nang sidiba ko asi haina makhoi ahum mari do onsinnaduna wangnaduna leiringaida thongakpa aduna thaupu nupa ma lakinaba aduda mayam adu tumin leina khirami angamba unage haiduna lakliba do यारनी असोम दसंग होय होय बुंग हो ऐ असोम दसंग सिलो होय खुरा इबुंग ए खोंबा नंग सुखरा संग सिने होय खुरा वाइरोक चिंग सिंगथकता लाई फत्तब मकुदुना मागी खोंगलोय उमाई बिद उनसिल्लदना हकाम चन मोय कइबोय इता अखोय अनीना स्वाइदा लैरिबा मियाम सिंग असे अकी अखंग पीबदगी हेंदोक्तना हॉट तुप्प तौरिबा से अखोय अनीबु खरा लैरगा सोइदन लोसिनखिगनिदको मकुइबो कशु खलुनो अनकपा सिदा लाई फत्तबा फाबा हिबा कनासु लैतबनी अखोय अनीना स्वाइ मफम सिनैबदा कनानसु अथिंगबा अयेत पीबीनबा लैबा नतिने 어두부디 좀봐 이따 오마이비 어두 그나나 칸거니 하이버게 아라부터 샷라가 티루라디 아씨 잣로이다 모이 미오이베디 북젤 얌 삑버니 모이 마사다부 속자디 까시 어토प기 카나다버니 아이금더나 미오이바 하이버지바세 로이노 팠다만 아이 코이다기 해나네 뭐 코이니 해노 팠다만 아두니 나 코이나 하이리시 와록 징콩 아시데 레이브 콜라시 라이 팠다바나 아키야 강득이 해독드나 미하티나 파와 핫바타우리 아시니니 호양엄마 나나의 애인수 너랑 다시와 못행나봐 아두기 마사도 이행보다 라이 팠다바나 핫바기 구담상담 방바닥이 마펌 시당엄마 호이가 따나게 하이드나 락저리면 마펌 마두가디 온톡나 람나크레 अदुबु लाई फत्तब फाब हातब हाइबा सिदि अखोइगिदि इथौनिदना अदुनबु अंगमबु हाइगा तानाजगे हाइदना लाक्चरिबनि तुमिन लैगुनि नंबो नंग हेक्त मथोंग मरम खंगदना वा थत्पा याब मिसक नत्तेने ngakpini ngamba nanai ai ngakpigani काइदिदा अदु नोइगिसे अइना खनबदा हाइबा वातबा अमा हेक थारुबदा अवाबा अदु कोकदबा मानते ahoy angamba yaragadi angambana haithoi singthoi ba ma thabi na ba aina phana ba silage ai nakhoi kana lei nakhura yenkok paga nayambung no dairem baga ado kauro amukta chalo pani oja ngahak ngairasi aigi sibuk achanba aduna chatlabadi laina noigi awaba ado koklagani da angambagi thaujalagi mayamgi awaba sidadi kokpiyo 와루라누도 까리슈 토이독마 따우라로이다바니 하이 노이부 탕아도 어두마이나 빠이도 우나테네 나쿠토 쿠파이시나 빠이오니 노이부 나사도 핑네 레포 하이 따농다이 아코야암노 와레바 오레야 묵담라세바 야데 아시 땀립세 무시 서룩 로신다네 또 부수야야 아스 따농다이 낭시디바 하이 딴데만데 떠올래 놓고 샷샷 하이네부 땀셀로네 하이 호이 matang adida thongak pa ma prap chenalaga nongdai rembagi nakal leplaga ibungo nongdai kaidore tada
ꯑꯉꯝꯕ ꯂꯨꯈꯣꯏꯅ ꯑꯁꯣꯝ ꯊꯣꯡꯖꯥꯎ ꯑꯁꯣꯝꯗ ꯂꯥꯛꯇꯕ ꯌꯥꯗꯦ ꯍꯥꯏꯗꯨꯅ ꯇꯥꯛꯄꯤꯔꯛꯏꯗ. ꯍꯣꯏ ꯇꯥꯗ, ꯂꯥꯛꯂꯒꯦ. ꯑꯉꯥꯡꯁꯥ, ꯅꯣꯏꯅꯦ ꯂꯦꯞꯄ ꯌꯥꯗꯦꯀꯣ. ꯃꯈꯥ ꯇꯥꯅ ꯑꯗꯨꯃꯛ ꯇꯝꯂꯝꯒꯗꯕꯅꯤ. ꯈꯝꯇꯣꯟ. ꯇꯧ. ꯇꯥꯗ, ꯆꯠꯂꯁꯤ. ꯌꯥꯝꯕꯨꯡ, ꯅꯅꯥꯎꯕꯨ ꯀꯧꯕꯤꯕꯕꯨ? ꯁꯥꯅꯧꯇꯣꯟ, ꯅꯪꯁꯨ ꯂꯥꯛꯂꯤꯗꯅ. ꯂꯥꯎ, ꯁꯣꯝꯗ ꯐꯝꯃꯨ. ꯏꯅꯥꯎꯒ ꯈꯟꯅꯗꯕ ꯌꯥꯗꯕ ꯋꯥ ꯑꯃ ꯂꯩꯔꯤꯅꯤ. ꯌꯥꯅꯤ ꯌꯥꯝꯕꯨꯡ. ꯃꯅꯤꯆꯧꯕ, ꯅꯪꯁꯨ ꯂꯥꯛꯂꯝꯃꯤ. ꯀꯔꯤ ꯇꯧꯕ ꯌꯥꯎꯔꯒꯦꯅꯦ? ꯑꯉꯝꯕ, ꯃꯥꯏꯕ ꯃꯆꯥ ꯑꯃ ꯍꯦꯛ ꯁꯥꯆꯤꯜꯂꯨꯗꯅ ꯅꯅꯥꯏ ꯑꯩꯒꯤ ꯂꯥꯏꯕꯛꯁꯤꯗꯤ ꯑꯁꯤ ꯑꯅꯥ ꯂꯥꯏ ꯇꯤꯟꯒꯤ ꯑꯣꯏꯅ ꯍꯦꯛ ꯊꯦꯡꯅꯧ ꯇꯝꯂꯦꯗꯣ. ꯑꯗꯨꯅ ꯑꯃꯨꯛ ꯍꯟꯗꯛꯁꯨ ꯂꯥꯏ ꯐꯠꯇꯕ ꯑꯃꯃꯨꯛ ꯃꯥꯌꯣꯛꯅꯖꯔꯦꯅꯦ ꯑꯉꯝꯕ. ꯑꯗꯨꯅ ꯑꯩ ꯈꯪꯂꯦ. ꯑꯁꯨꯝꯅ ꯍꯥꯏꯅꯅꯤꯡꯉꯤ ꯆꯦꯔꯛ ꯑꯗꯨꯗ ꯅꯣꯡꯗꯥꯏꯔꯦꯝꯕꯁꯨ ꯌꯧꯁꯤꯜꯂꯛꯂꯗꯨꯅ ꯅꯣꯂꯨꯛꯀꯨ ꯃꯇꯧ ꯎꯠꯂꯗꯨꯅ. ꯑꯣꯖꯥꯕꯨ, ꯅꯆꯥ ꯑꯩꯕꯨ ꯀꯧꯕꯤꯕꯕꯨ? ꯂꯥꯎ. ꯏꯄꯥꯒꯤ ꯅꯣꯡꯗꯥꯏ, ꯅꯪꯁꯨ ꯂꯥꯛꯄ ꯌꯥꯝꯅ ꯐꯔꯦ. ꯏꯆꯥꯁꯨ ꯌꯥꯎꯅ ꯈꯟꯅꯗꯕ ꯌꯥꯗꯕ ꯋꯥꯐꯝ ꯑꯃꯒꯤꯅꯤꯅꯦ. ꯐꯅꯤ ꯏꯄꯥ ꯏꯕꯨꯡꯉꯣ. ꯃꯤꯁꯨ ꯁꯨꯔꯕꯅꯤꯅ ꯋꯥ ꯑꯁꯦ ꯍꯦꯛꯇ ꯍꯧꯗꯣꯔꯛꯂꯒꯦ. ꯐꯒꯅꯤ ꯑꯉꯝꯕ. ꯁꯨꯝꯗꯧꯕꯅꯤ, ꯋꯥꯏꯔꯣꯛ ꯆꯤꯡꯈꯣꯡ ꯑꯗꯣꯝꯗ ꯍꯧꯖꯤꯛ ꯑꯁꯤ ꯑꯀꯤ ꯑꯈꯪ ꯌꯥꯝꯅ ꯇꯣꯏꯅ ꯊꯣꯛꯂꯕ ꯃꯥꯜꯂꯦ. ꯑꯀꯤ ꯑꯈꯪꯗꯒꯤ ꯍꯦꯟꯗꯣꯛꯇꯅ ꯃꯤꯁꯤ ꯃꯤꯅꯥ ꯐꯥꯎꯕꯗ ꯌꯥꯎꯔꯕ ꯃꯥꯜꯂꯦ. ꯌꯥꯝꯕꯨꯡ, ꯅꯅꯥꯎ ꯃꯔꯛ ꯑꯃꯗ ꯊꯠꯆꯒꯦꯕ. ꯍꯥꯏꯌꯨ. ꯌꯥꯝꯕꯨꯡꯅ ꯍꯥꯏꯅꯤꯡꯂꯤꯕꯁꯤꯅꯗꯤ ꯃꯤꯅ ꯇꯧꯕ ꯊꯧꯑꯣꯡꯗꯤ ꯃꯥꯟꯗꯦ. ꯆꯨꯝꯃꯤ, ꯃꯤꯅ ꯇꯧꯕ ꯅꯠꯇꯦ. ꯂꯥꯏ ꯐꯠꯇꯕꯅ ꯋꯥꯏꯔꯣꯛ ꯆꯤꯡꯈꯣꯡꯒꯤ ꯑꯀꯣꯏꯕꯗ ꯇꯥꯕ ꯈꯨꯜꯁꯤꯡ ꯑꯗꯨꯗ ꯑꯀꯤ ꯑꯈꯪ ꯄꯤꯕꯅꯤ. ꯑꯗꯨꯗꯤ ꯃꯤꯆꯝꯅꯗꯤ ꯊꯦꯡꯅꯕ ꯉꯝꯂꯣꯏꯗꯕꯅꯤꯅ. ꯉꯝꯂꯣꯏ. ꯑꯗꯨꯅꯅꯤ ꯑꯩꯅ ꯏꯅꯥꯎꯇꯣꯟꯒ ꯏꯆꯥ ꯑꯍꯜ ꯅꯣꯡꯗꯥꯏꯒ ꯀꯧꯔꯤꯕ ꯑꯁꯦ. ꯑꯣꯖꯥ, ꯅꯆꯥꯗꯤ ꯑꯣꯖꯥꯅꯕꯨ ꯑꯌꯥꯕ ꯄꯤꯕꯤꯔꯕꯗꯤ ꯂꯥꯏ ꯐꯠꯇꯕꯗꯨ ꯅꯆꯥꯅ ꯐꯖꯔꯣꯒꯦ. ꯃꯇꯤꯛ ꯊꯣꯛꯄ ꯅꯆꯥꯅ ꯋꯥꯔꯛꯆꯒꯦ. ꯏꯄꯥꯒꯤ ꯏꯆꯥ ꯑꯍꯜꯅꯤ ꯍꯥꯏꯕ ꯑꯗꯣ ꯏꯆꯥꯒꯤ ꯋꯥꯗꯨꯅ ꯇꯥꯛꯂꯦ. ꯁꯦ, ꯑꯗꯨꯕꯨꯅꯦ, ꯏꯆꯥ ꯑꯍꯜ ꯅꯍꯥꯛꯇꯤ ꯅꯇꯣꯝꯇ ꯑꯃꯨꯛꯇ ꯑꯁꯤꯒꯨꯝꯕ ꯊꯕꯛ ꯑꯁꯦ ꯇꯧꯕ ꯅꯠꯇ꯭ꯔꯦ. ꯑꯗꯨꯅ ꯅꯈꯨꯔꯥꯒ ꯂꯣꯏꯅꯅ ꯅꯈꯣꯏ ꯑꯅꯤꯕꯨ ꯍꯟꯗꯛꯇꯤ ꯏꯄꯥꯅ ꯆꯠꯍꯜꯂꯁꯤꯔ ꯍꯥꯏꯗꯨꯅ ꯈꯜꯂꯤꯕ. ꯑꯍꯣꯏ ꯏꯄꯥ ꯏꯕꯨꯡꯉꯣꯒꯤ ꯅꯌꯥꯊꯪꯅꯤ. ꯌꯥꯝꯕꯣ, ꯏꯆꯥ ꯅꯣꯡꯗꯥꯏꯁꯤ ꯊꯥꯏꯅꯒꯤ ꯌꯥꯝꯕꯨꯡꯒꯤ ꯃꯤꯍꯨꯜ ꯑꯗꯣ ꯃꯗꯨꯃꯛ ꯆꯦꯜꯂꯤꯅꯦ. ꯐꯔꯦ, ꯏꯅꯥꯎꯇꯣꯟ, ꯅꯆꯥꯁꯤ ꯅꯪꯉꯣꯟꯗ ꯁꯤꯟꯅꯔꯕꯅꯤꯀꯣ. ꯅꯪꯅ ꯃꯥꯕꯨ ꯂꯨꯆꯤꯡꯂꯗꯨꯅ ꯂꯥꯏ ꯐꯠꯇꯕꯁꯤꯡ ꯑꯗꯨꯕꯨ ꯂꯣꯏꯁꯤꯟꯅꯕ ꯍꯣꯠꯅꯔꯨꯔꯣ. ꯍꯣꯏ ꯌꯥꯝꯕꯨꯡ. ꯐꯔꯦ, ꯃꯇꯥꯡ ꯑꯁ꯭ꯋꯥꯏꯗ ꯂꯣꯏꯁꯤꯜꯂꯁꯤꯀꯣ. ꯑꯉꯝꯕꯒꯤ ꯊꯧꯖꯥꯜꯅ ꯈꯨꯟꯁꯤꯡꯒꯤ ꯑꯋꯥꯕ ꯀꯣꯛꯄꯤꯒꯗꯧꯔꯦ. ꯃꯁꯤꯒꯤꯗꯃꯛ ꯍꯟꯅ ꯊꯥꯒꯠꯆꯔꯤ. ꯀꯔꯤꯒꯤ ꯊꯥꯒꯠꯂꯨ ꯍꯥꯏꯅꯣ? ꯃꯁꯤꯗꯤ ꯑꯩꯈꯣꯏꯒꯤ ꯇꯧꯐꯝ ꯊꯣꯛꯄ ꯏꯊꯧꯅꯤꯅꯦ. ꯈꯨꯜꯂꯥꯛꯄꯒꯤ ꯃꯌꯨꯝꯗ ꯈꯨꯜꯂꯥꯛꯄꯒꯤ ꯃꯥꯌꯣꯛꯇ ꯂꯩꯕ ꯇꯣꯃꯥꯟ ꯃꯍꯥꯛꯅ ꯊꯥꯗꯣꯛꯄ ꯃꯈꯣꯏ ꯈꯔꯅ ꯂꯨꯆꯤꯡꯗꯨꯅ ꯃꯤꯌꯥꯝ ꯑꯃꯨꯛ ꯊꯣꯝꯖꯤꯜꯂꯛꯂꯝꯃꯤ. ꯃꯌꯥꯝ, ꯑꯁꯨꯃꯥꯏꯅ ꯈꯨꯜꯂꯥꯛꯄꯅ ꯑꯣꯏꯗꯕ ꯋꯥ ꯍꯥꯏꯖꯤꯜꯂꯒ ꯑꯩꯈꯣꯏ ꯃꯌꯥꯝꯅ ꯊꯥꯖꯗꯨꯅ ꯂꯩꯕ ꯑꯁꯦ ꯃꯁꯤ ꯌꯥꯗ꯭ꯔꯦ. ꯃꯌꯥꯝ, ꯃꯇꯤꯛ ꯆꯥꯗ꯭ꯔꯕ ꯈꯨꯜꯂꯥꯛꯄ ꯑꯁꯦ ꯁꯤꯟꯗꯣꯛꯂꯁꯤ. ꯃꯇꯤꯛ ꯆꯥꯕ ꯈꯨꯟꯁꯤꯒꯤ ꯈꯟꯕ ꯑꯇꯣꯞꯄ ꯀꯅꯥ ꯑꯃ ꯑꯣꯏꯅ ꯈꯨꯜꯂꯥꯛꯄ ꯍꯥꯞꯂꯁꯤ. ꯆꯨꯝꯃꯤ. ꯃꯇꯤꯛ ꯆꯥꯗ꯭ꯔꯕ ꯈꯨꯜꯂꯥꯛꯄ ꯑꯁꯦ ꯁꯤꯟꯗꯣꯛꯀꯗꯕꯅꯤ. ꯃꯌꯥꯝ ꯑꯃꯨꯛꯇ ꯇꯞꯊꯕꯤꯈꯣ. ꯑꯩꯒꯤ ꯋꯥꯁꯤ ꯑꯃꯨꯛꯇ ꯇꯥꯕꯤꯈꯣ. ꯃꯥꯒꯤ ꯁꯦꯝꯖꯤꯟ ꯁꯥꯖꯤꯟꯕ ꯋꯥꯍꯩ ꯑꯁꯤꯕꯨ ꯇꯥꯔꯒ ꯑꯩꯈꯣꯏ ꯀꯥꯟꯅꯒꯗꯕ ꯅꯠꯇꯦ. ꯃꯌꯥꯝ, ꯇꯥꯔꯨꯕꯒꯤ ꯀꯥꯟꯅꯔꯔꯣꯏ. ꯑꯩꯈꯣꯏ ꯅꯪꯒꯤ ꯋꯥ ꯇꯥꯅꯤꯡꯗ꯭ꯔꯦ. ꯈꯨꯜꯂꯥꯛꯄꯒꯤ ꯐꯝꯗꯒꯤ ꯅꯁꯥꯅ ꯈꯪꯅ ꯊꯥꯗꯣꯛꯆꯔꯣ. ꯑꯩꯈꯣꯏ ꯅꯪꯒꯤ ꯋꯥ ꯇꯥꯅꯤꯡꯗ꯭ꯔꯦ. ꯃꯌꯥꯝ ꯑꯃꯨꯛꯇ ꯇꯞꯊꯕꯤꯈꯣ ꯀꯩꯗꯧꯒꯦ? ꯑꯩꯈꯣꯏꯁꯨ ꯃꯤꯌꯥꯝꯒꯤ ꯑꯀꯤ ꯑꯈꯪ ꯀꯣꯛꯅꯕ ꯍꯥꯏꯗꯅ ꯑꯃꯥꯏꯕ ꯑꯃꯥꯏꯕꯤ ꯑꯈꯪ ꯑꯍꯩ ꯄꯨꯝꯅꯃꯛ ꯇꯥꯟꯅꯖꯔꯤ. ꯃꯌꯥꯝ ꯑꯃꯨꯛꯇ ꯇꯞꯊꯕꯤꯈꯣ ꯀꯩꯗꯧꯒꯦ? ꯍꯣꯏ, ꯅꯨꯄꯤ. ꯃꯁꯤ ꯅꯨꯄꯤ ꯑꯉꯥꯡꯒꯤ ꯋꯥ ꯅꯠꯇꯦꯅꯦ. ꯆꯠꯊꯣ, ꯅꯪ ꯌꯥꯎꯔꯛꯀꯅꯨ. ꯃꯌꯥꯝ, ꯃꯈꯣꯏ ꯃꯇꯩ ꯃꯅꯥꯎꯅ ꯄꯪꯍꯥꯏꯗ ꯍꯥꯏꯖꯤꯜꯂꯒ ꯄꯪꯊꯥꯗ ꯊꯥꯖꯕꯤꯒꯅꯨ. ꯃꯌꯥꯝ ꯑꯃꯨꯛꯇ ꯇꯞꯊꯕꯤꯈꯣ ꯀꯩꯗꯧꯒꯦ? ꯑꯩꯈꯣꯏ ꯃꯌꯥꯝ ꯀꯔꯤꯅꯣ ꯀꯅꯥꯅꯣ ꯈꯪꯗꯕ ꯑꯃꯅ ꯏꯟꯁꯤꯜꯂꯒ ꯍꯦꯛꯇ ꯏꯔꯥꯡ ꯁꯥꯒꯠꯄꯁꯦ ꯂꯦꯞꯄꯁꯤ ꯀꯩꯗꯧꯒꯦ? ꯀꯩꯅꯣ ꯅꯪꯅ ꯍꯥꯏꯁꯦ? ꯑꯩꯈꯣꯏꯕꯨ ꯑꯣꯏꯗꯕ ꯃꯤꯌꯥꯝꯅ ꯂꯥꯟꯅ ꯎꯅꯕ ꯍꯣꯠꯅꯔꯤꯕ ꯀꯔꯤꯒꯤꯅꯣ? ꯃꯤꯌꯥꯝꯕꯨ ꯂꯥꯟꯅ ꯄꯨꯅꯕ ꯍꯣꯠꯅꯔꯤꯕꯗꯨ ꯍꯥꯏꯖꯕꯅꯤ. ꯅꯈꯣꯏꯅ ꯇꯧꯔꯤꯕ ꯉꯥꯛꯇꯅꯤ. ꯑꯩꯈꯣꯏꯗꯤ ꯃꯤꯌꯥꯝꯒꯤ ꯑꯋꯥꯕ ꯀꯣꯛꯅꯕ ꯈꯔꯗ ꯑꯣꯏꯔꯕꯁꯨ ꯍꯥꯏꯖꯕꯅꯤ.
ꯃꯤꯌꯥꯝꯕꯨ ꯂꯥꯟꯅ ꯄꯨꯅꯕ ꯍꯣꯠꯅꯕꯗꯤ ꯅꯠꯇꯦ ꯑꯁꯨꯛ ꯀꯟꯅ ꯑꯋꯥꯕ ꯀꯣꯛꯅꯕ ꯍꯣꯠꯅꯔꯤꯉꯩ ꯆꯩꯔꯛ ꯑꯁꯤꯗ ꯏꯔꯥꯡ ꯁꯥꯒꯠꯅꯕ ꯍꯣꯠꯅꯔꯤꯕ ꯑꯁꯤꯕꯨ ꯃꯤꯌꯥꯝꯕꯨ ꯂꯥꯟꯅ ꯄꯨꯅꯕ ꯅꯠꯇ꯭ꯔꯗꯤ ꯀꯔꯤꯅꯣ? ꯃꯌꯥꯝ ꯑꯃꯨꯛꯇ ꯇꯞꯊꯕꯤꯈꯣ, ꯌꯦꯠꯅꯕꯤꯒꯅꯨ. ꯑꯩꯅ ꯍꯥꯏꯔꯤꯁꯦ ꯑꯃꯨꯛꯇ ꯇꯥꯕꯤꯈꯣ. ꯀꯩꯗꯧꯕꯒꯦ? ꯍꯥꯏꯔꯣ ꯈꯨꯟ ꯑꯁꯤꯗ ꯇꯧꯔꯤꯕ ꯑꯀꯤ ꯑꯈꯪ ꯄꯤꯔꯤꯕ ꯑꯁꯤ ꯂꯥꯏ ꯐꯠꯇꯕꯅ ꯇꯧꯔꯤꯕꯅꯤ. ꯃꯗꯨ ꯀꯣꯛꯅꯕ ꯂꯥꯏ ꯐꯠꯇꯕ ꯐꯥꯕ ꯍꯩꯕ ꯃꯤ ꯅꯦꯛꯄ ꯊꯥꯈ꯭ꯔꯤ. ꯃꯌꯥꯝ ꯈꯨꯜꯂꯥꯛꯄꯅ ꯍꯥꯏꯔꯤꯕ ꯋꯥ ꯑꯁꯦ ꯊꯥꯖꯕ ꯌꯥꯕ ꯋꯥ ꯑꯃꯠꯇ ꯅꯠꯇꯦꯀꯣ ꯃꯌꯥꯝ. ꯂꯥꯏ ꯐꯠꯇꯕꯅꯕꯨ ꯃꯤꯌꯥꯝ ꯃꯔꯛꯇ ꯆꯪꯁꯤꯜꯂꯦ ꯍꯥꯏꯔꯒ ꯑꯩꯈꯣꯏꯗ ꯑꯀꯤ ꯑꯈꯪ ꯄꯤꯕ ꯉꯝꯒꯗꯕ ꯅꯠꯇꯦꯅ ꯃꯌꯥꯝ. ꯈꯨꯜꯂꯥꯛꯄꯅ ꯍꯥꯏꯔꯤꯕ ꯑꯁꯦ ꯃꯤꯌꯥꯝꯕꯨ ꯀꯤꯅꯕ ꯍꯥꯏꯖꯤꯜꯂꯤꯕꯅꯤ. ꯃꯌꯥꯝ, ꯑꯩꯅ ꯍꯥꯏꯖꯔꯤꯕꯁꯤ ꯃꯌꯥꯝꯕꯨ ꯀꯤꯅꯕ ꯍꯥꯏꯖꯕ ꯅꯠꯇꯦ. ꯄꯥꯈꯠꯄꯤꯒꯅꯨ. ꯃꯌꯥꯝꯒꯤ ꯑꯋꯥꯕ ꯀꯣꯛꯅꯕ ꯂꯥꯏ ꯐꯠꯇꯕ ꯐꯥꯕ ꯍꯩꯕ ꯃꯤ ꯁꯣꯏꯗꯅ ꯄꯨꯖꯔꯛꯂꯅꯤ. ꯐꯔꯦ. ꯑꯗꯨ ꯑꯣꯏꯔꯕꯗꯤ ꯑꯩꯈꯣꯏ ꯃꯌꯥꯝꯁꯨ ꯍꯟꯅꯔꯁꯤꯅꯦ. ꯈꯨꯔꯥ, ꯃꯌꯥꯝꯁꯨ ꯍꯟꯅꯈ꯭ꯔꯕꯅꯤꯅ ꯑꯩꯈꯣꯏꯁꯨ ꯍꯟꯈ꯭ꯔꯒꯦ. ꯍꯣꯏ. ꯏꯕꯨꯡꯉꯣꯅ ꯇꯧꯕꯤꯗꯅ ꯃꯌꯥꯝꯁꯤ ꯏꯟꯊꯣꯛꯄꯤꯔꯛꯄꯁꯦ ꯍꯥꯏꯅꯤꯡꯉꯥꯏ ꯂꯩꯇꯅ ꯊꯥꯒꯠꯆꯔꯤ. ꯈꯨꯔꯥ, ꯃꯁꯤꯗꯤ ꯈꯨꯟꯖꯥ ꯑꯃ ꯑꯣꯏꯅ ꯇꯧꯐꯝ ꯊꯣꯛꯄ ꯏꯊꯧꯅꯤ. ꯏꯟꯗꯣꯟ, ꯑꯗꯨꯗꯤ ꯅꯆꯥꯁꯨ ꯑꯃꯨꯛ. ꯍꯣꯏ. ꯃꯗꯨꯒꯤ ꯆꯥꯎꯕ ꯍꯥꯏꯕ ꯅꯨꯄꯥꯗꯣ ꯂꯥꯛꯇ꯭ꯔꯕꯗꯤꯅꯦ, ꯈꯨꯔꯥ ꯇꯣꯃꯥꯅ ꯈꯨꯜꯂꯥꯛꯄ ꯑꯣꯏꯕ ꯁꯣꯏꯗ꯭ꯔꯕꯅꯤꯅꯦ. ꯑꯗꯨꯅꯤꯅꯦ, ꯃꯣꯏ ꯆꯥꯎꯕ ꯍꯥꯏꯕ ꯑꯁꯤꯅ ꯑꯩꯈꯣꯏꯒꯤ ꯊꯧꯔꯥꯡ ꯈꯨꯗꯤꯡ ꯂꯣꯏꯅꯃꯛ ꯀꯥꯏꯍꯜꯂꯛꯂꯤꯕ ꯑꯁꯦ ꯐꯅꯗꯤ ꯌꯥꯝꯂꯕꯅꯤ ꯍꯥꯏꯕ. ꯃꯁꯦ ꯂꯥꯏ ꯐꯠꯇꯕꯅ ꯍꯥꯠꯄꯅꯤ ꯍꯥꯏꯔꯒ ꯂꯣꯏꯁꯤꯟꯗꯕ ꯌꯥꯗ꯭ꯔꯦ. ꯑꯗꯨꯅ ꯇꯧꯔꯕꯗꯤ ꯑꯩꯈꯣꯏꯒꯤ ꯂꯝꯕꯤꯗ ꯌꯦꯠꯄꯤꯅꯕ ꯀꯅꯥꯝꯇ ꯂꯩꯔꯔꯣꯏ. ꯍꯣꯏ, ꯅꯈꯣꯏ ꯑꯅꯤꯗ ꯑꯩꯅ ꯁꯤꯟꯅꯈꯤꯕ ꯊꯕꯛ ꯑꯗꯨ ꯀꯝꯗꯧꯔꯦ? ꯈꯨꯔꯥ, ꯉꯁꯤꯁꯨ ꯑꯣꯏꯗ꯭ꯔꯦ. ꯀꯔꯤ? ꯅꯊꯤꯕꯣꯡꯅ ꯕꯣꯔꯥ ꯆꯥꯔꯒ ꯀꯔꯤꯁꯨ ꯂꯩꯇꯕ ꯈꯨꯜꯂꯥꯛꯄ ꯁꯤꯟꯗꯣꯛꯄꯒꯤ ꯊꯕꯛ ꯑꯗꯨ ꯐꯥꯎꯕꯗ ꯉꯝꯗ꯭ꯔꯕ? ꯈꯨꯔꯥ, ꯊꯕꯛꯇꯨ ꯌꯥꯝꯅ ꯂꯥꯏꯕ ꯑꯣꯏꯗꯕꯒꯤꯅꯤ. ꯑꯗ ꯀꯩꯗꯧꯔꯕ? ꯑꯗꯨ ꯑꯗꯥ ꯍꯥꯏꯅ ꯇꯧꯗꯅ ꯂꯩꯇ꯭ꯔꯕꯁꯤ ꯀꯣꯛ ꯍꯥꯏꯔꯣꯅꯤ ꯅꯪꯕꯣ. ꯈꯨꯔꯥ, ꯆꯥꯎꯕ ꯍꯥꯏꯗꯨꯅ ꯑꯩꯈꯣꯏꯒꯤ ꯊꯕꯛ ꯊꯧꯔꯝ ꯄꯨꯝꯕ ꯌꯦꯠꯇꯅ ꯂꯩꯔꯤꯅꯤ. ꯑꯗꯨꯅ ꯃꯤꯌꯥꯝꯅꯁꯨ ꯈꯨꯜꯂꯥꯛꯄꯒꯤ ꯋꯥ ꯑꯣꯏꯅ. ꯃꯥ ꯑꯩꯒꯤ ꯊꯕꯛ ꯊꯧꯔꯝꯗ ꯌꯥꯝꯅ ꯌꯦꯠꯄ ꯄꯥꯝꯂꯕ ꯑꯣꯏꯔꯦ. ꯑꯗꯨ ꯑꯣꯏꯔꯕꯗꯤ ꯂꯣꯏꯁꯤꯟꯈ꯭ꯔꯣ ꯌꯥꯔꯦ. ꯇꯣꯃꯥꯒꯤ ꯋꯥꯗꯨ ꯇꯥꯕꯗ ꯑꯅꯤꯗꯣ ꯋꯥꯗꯤ ꯍꯥꯏꯅꯗ ꯍꯥꯏꯐꯦꯠ ꯌꯦꯡꯅꯩ. ꯃꯈꯣꯏ ꯑꯅꯤꯒꯤ ꯃꯤꯠꯌꯦꯡ ꯑꯗꯨ ꯈꯪꯂꯗꯅ. ꯃꯗꯨꯗ ꯑꯆꯪꯕ ꯁꯦꯜ ꯑꯩꯅ ꯂꯣꯏꯅ ꯄꯨꯊꯣꯛꯀꯅꯤ. ꯈꯨꯔꯥ, ꯀꯔꯤꯝꯇ ꯋꯥꯕꯤꯔꯨꯔꯅꯨ. ꯑꯩꯈꯣꯏꯅ ꯁꯣꯏꯗꯅꯕ ꯍꯦꯛꯇ ꯇꯧꯖꯔꯒꯦ. ꯈꯨꯔꯥ, ꯑꯩꯈꯣꯏꯅ ꯈꯪꯅ ꯑꯗꯨꯝ ꯁꯣꯏꯗꯅꯕ ꯍꯣꯠꯅꯔꯗꯕꯅꯤ. ꯈꯨꯔꯥꯅ ꯀꯔꯤꯃꯇ ꯋꯥꯕꯤꯔꯨꯔꯅꯨꯀꯣ. ꯅꯈꯣꯏ ꯑꯅꯤꯅ ꯁꯦꯜꯗ ꯆꯣꯞꯄ ꯑꯁꯤ ꯑꯣꯈꯥꯛꯇꯤ ꯆꯣꯞꯄ ꯆꯥꯅꯤꯅꯦ. ꯈꯨꯔꯥ, ꯁꯦꯜꯕꯨ ꯄꯥꯝꯗꯕ ꯀꯅꯥꯕꯨ ꯂꯩꯕꯒꯦꯅꯦ? ꯈꯨꯔꯥꯁꯨ ꯈꯨꯜꯂꯥꯛꯄꯅ ꯐꯪꯂꯤꯕ ꯁꯦꯟꯌꯥꯝ ꯑꯁꯤ ꯎꯕꯗꯒꯤ ꯅꯠꯇ꯭ꯔꯣ? ꯈꯨꯜꯂꯥꯛꯄ ꯑꯣꯏꯗꯕ ꯌꯥꯗꯦꯗꯅ ꯈꯨꯜꯂꯥꯛꯄꯒꯤ ꯈꯨꯕꯝ ꯃꯨꯟꯅꯅꯕ ꯀꯟꯅ ꯍꯣꯠꯅꯔꯛꯂꯤꯕ ꯑꯁꯦ. ꯑꯗꯨꯕꯨꯗꯤ ꯀꯩꯅꯣꯅꯦꯍꯦ, ꯃꯤ ꯑꯃ ꯑꯣꯏꯅ ꯄꯣꯛꯂꯗꯕꯨ ꯁꯦꯜ ꯄꯥꯝꯗ꯭ꯔꯕꯗꯤ ꯃꯤ ꯅꯠꯇ꯭ꯔꯕꯅꯤ. ꯑꯄꯪꯕ ꯈꯛꯅ ꯄꯥꯝꯗꯕꯒꯤ ꯋꯥꯇꯅꯤꯀꯣ. ꯑꯗꯨꯕꯨ ꯑꯁꯤꯡꯕꯅꯗꯤ ꯁꯦꯜ ꯄꯥꯝꯕ ꯍꯥꯏꯕꯁꯤ ꯃꯍꯧꯁꯥꯅꯤ. ꯑꯗꯨꯅꯤ ꯈꯨꯔꯥ. ꯑꯗꯨꯅ ꯏꯇꯥꯎ ꯑꯩꯈꯣꯏ ꯑꯅꯤꯁꯨ ꯁꯦꯜꯕꯨ ꯐꯪꯅꯤ ꯍꯥꯏꯗ꯭ꯔꯗꯤ ꯃꯤ ꯐꯥꯎꯕ ꯍꯥꯠꯄ ꯉꯝꯒꯅꯤ ꯍꯥꯏꯅ ꯈꯟꯖꯔꯤꯕꯅꯤ ꯈꯨꯔꯥ. ꯅꯈꯣꯏ ꯑꯅꯤꯅ ꯇꯤꯟꯅꯔꯤꯕ ꯑꯁꯤ ꯐꯅꯗꯤ ꯄꯨꯡꯕ ꯆꯥꯅ ꯑꯣꯟꯊꯣꯛꯅꯕꯨ ꯆꯨꯅꯅ ꯇꯤꯟꯅꯈ꯭ꯔꯦꯗꯅ. ꯑꯗꯨꯝ ꯌꯥꯕꯅꯤ ꯈꯨꯔꯥ. ꯏꯇꯥꯎ, ꯅꯪꯕꯨ ꯄꯥꯎ ꯑꯃ ꯇꯥꯖꯔꯕꯣ? ꯑꯩꯗꯤ ꯀꯩꯝꯇ ꯇꯥꯗꯦꯅ. ꯀꯩ ꯄꯥꯎꯅꯣ ꯏꯇꯥꯎ? ꯉꯁꯥꯏ ꯅꯪꯒ ꯈꯪꯅꯩ ꯇꯧꯕ ꯑꯗꯨꯅ ꯉꯁꯥꯏ ꯄꯨꯜꯂꯝꯕ ꯈꯨꯜꯗꯣ ꯑꯗꯨꯗ ꯂꯥꯏ ꯐꯠꯇꯕ ꯊꯣꯛꯑꯦ ꯍꯥꯏꯅꯦ. ꯑꯗꯨꯒꯤ ꯑꯣꯖꯥ ꯌꯦꯡꯀꯣꯛꯄꯒ ꯌꯥꯝꯕꯨꯡ ꯅꯣꯡꯗꯥꯔꯦꯝꯕꯒ ꯂꯥꯏ ꯐꯠꯇꯕ ꯐꯥꯕ ꯆꯠꯇꯧꯔꯤ ꯃꯥꯜꯂꯦ. ꯑꯗꯨꯗꯤ ꯀꯅꯥꯅ ꯑꯩ ꯁꯤꯟꯇꯥꯛ ꯇꯧꯔꯤꯕ? ꯑꯗꯨꯒꯤꯗꯤ ꯑꯍꯩꯕ ꯑꯣꯖꯥ ꯌꯥꯝꯅ ꯂꯩꯕꯅꯤ. ꯃꯣꯏꯅ ꯂꯣꯏꯅ ꯇꯥꯛꯄ ꯂꯥꯛꯀꯅꯤ. ꯑꯣꯖꯥ ꯌꯦꯡꯀꯣꯛꯄ ꯍꯣꯏꯗꯤ ꯃꯥꯒꯤ ꯑꯁꯦꯡꯕ ꯁꯦꯕꯣꯛ ꯅꯠꯇꯅ ꯀꯅꯥꯗꯁꯨ ꯁꯤꯟꯇꯥꯛꯇꯕꯅꯤ. ꯑꯗꯨꯒ ꯅꯪꯗꯤ ꯑꯁꯦꯡꯕ ꯁꯦꯕꯣꯛ ꯑꯣꯏꯕꯒꯤ ꯊꯧꯔꯝ ꯑꯃꯠꯇꯁꯨ ꯇꯧꯗ꯭ꯔꯤꯕꯅꯤ. ꯑꯗꯨꯅ ꯑꯣꯖꯥ ꯇꯣꯝꯆꯧ ꯍꯣꯏꯅ ꯇꯥꯛꯇꯧꯕ ꯃꯥꯜꯂꯤꯗ. ꯑꯩꯅ ꯈꯜꯂꯨꯔꯤꯕ ꯑꯁꯤꯒ ꯁꯤꯗ ꯂꯥꯛꯄꯒ ꯑꯩ ꯑꯁꯤ
ꯂꯥꯏ ꯐꯠꯇꯕ ꯐꯥꯕꯒꯤ ꯃꯍꯩ ꯑꯁꯤ ꯁꯠ ꯁꯠ ꯍꯩꯔꯒ ꯂꯥꯏ ꯐꯠꯇꯕ ꯐꯥꯕ ꯆꯠꯀꯗ꯭ꯔꯥ ꯍꯥꯏꯗꯨꯅ ꯈꯜꯂꯝꯕꯅꯤ ꯑꯗꯨꯒꯗꯤ ꯆꯥꯕꯒ ꯇꯨꯝꯕꯒ ꯁꯨꯝ ꯇꯧꯔꯒ ꯂꯩꯕ ꯑꯁꯤꯗꯤ ꯍꯩꯅꯗ꯭ꯔꯦꯗ ꯏꯇꯥꯎ ꯏꯇꯥꯎ ꯏꯕꯣ ꯅꯪꯅ ꯍꯧꯖꯤꯛ ꯇꯨꯝꯕꯒ ꯆꯥꯕꯒ ꯇꯧꯗꯅ ꯂꯩꯔꯤꯕꯁꯤ ꯍꯩꯅꯗ꯭ꯔꯦꯒ ꯍꯥꯏꯔꯤꯗꯣ ꯂꯥꯛꯄ ꯅꯧꯔꯤꯕꯒꯤ ꯊꯕꯛ ꯏꯪꯈꯥꯡ ꯁꯨꯍꯟꯗꯕꯒꯤ ꯇꯧꯔꯤꯅꯤꯀꯣ ꯃꯍꯩꯁꯨ ꯇꯝꯅꯤ ꯊꯕꯛꯁꯨ ꯁꯨꯍꯟꯅꯤ ꯃꯌꯥꯝꯁꯦ ꯋꯥꯕꯅꯤꯀꯣ ꯃꯤ ꯈꯣꯡꯂꯒꯅꯤ ꯈꯪꯅꯔꯤꯁꯦ ꯑꯗꯨ ꯅꯪꯗꯤ ꯊꯕꯛ ꯏꯪꯈꯥꯡ ꯁꯨꯕꯁꯨ ꯑꯃꯠꯇ ꯇꯧꯕ ꯎꯗꯦ ꯃꯍꯩꯁꯨ ꯑꯃꯠꯇ ꯇꯝꯗꯕ ꯃꯥꯜꯂꯦ ꯅꯠꯇꯦ ꯃꯗꯨꯅ ꯀꯝꯗꯧꯔꯤꯕꯖꯥꯠꯅꯣ ꯑꯩꯕꯨꯗꯤ ꯏꯄꯥꯅ ꯋꯥꯔꯛꯄ ꯉꯝꯗ꯭ꯔꯦꯗꯅ ꯁꯤꯗ ꯅꯝꯁꯤꯜꯂꯒ ꯊꯝꯂꯝꯕꯅꯤ ꯏꯇꯥꯎ ꯑꯁ ꯁꯤꯗꯁꯨ ꯑꯩꯕꯨ ꯑꯣꯟꯁꯤꯟꯅꯕ ꯇꯜꯂꯦꯅ ꯑꯩꯅ ꯊꯣꯛꯄ ꯂꯩꯖꯧ ꯍꯥꯏꯅ ꯀꯨꯁꯤꯅꯤ ꯑꯩꯅ ꯁꯤꯗ ꯂꯩꯔꯤꯁꯦ ꯏꯇꯥꯎ ꯋꯥꯔꯤꯗꯤ ꯌꯥꯏꯅꯤ ꯅꯪꯁꯨ ꯑꯗꯨꯕꯨꯗꯤ ꯀꯩꯅꯣꯅꯦ ꯏꯄꯥꯅ ꯂꯩꯕꯥꯛ ꯑꯁꯤꯒꯤ ꯕꯣꯔ ꯃꯟꯇ꯭ꯔꯤ ꯑꯣꯏ ꯑꯁꯣꯝꯅ ꯏꯄꯥꯅ ꯑꯣꯏꯗꯨꯅ ꯂꯩꯔꯗꯕꯨ ꯑꯩꯅ ꯀꯩꯗꯧꯕꯒꯤ ꯋꯥꯖꯔꯨꯅꯤ ꯋꯥꯔꯤꯗꯤ ꯌꯦꯟꯀꯣꯛꯄꯅ ꯂꯩꯋꯥ ꯁꯣꯟꯗꯨꯅ ꯂꯝꯕꯤ ꯁꯝꯖꯤꯜꯍꯟꯕꯅ ꯋꯥꯏꯔꯣꯛ ꯆꯤꯡꯈꯣꯡꯒꯤ ꯈꯣꯟꯖꯤꯟ ꯌꯧꯐꯥꯠꯇ꯭ꯔꯤꯉꯩꯗ ꯃꯈꯣꯏ 5-6ꯇꯨ ꯆꯞ ꯂꯦꯞꯄꯤ ꯑꯉꯝꯕ ꯑꯉꯝꯕꯒꯤ ꯂꯩꯋꯥ ꯑꯁꯤꯗꯤ ꯑꯩꯈꯣꯏꯁꯨ ꯍꯩꯅꯤꯡꯉꯤꯍꯦ ꯅꯪꯗꯤ ꯀꯩꯗꯧꯗꯣꯏꯕ ꯂꯩꯋꯥ ꯑꯁꯤ ꯍꯩꯔꯕꯗꯤ ꯁꯣꯟꯗꯅ ꯀꯣꯏꯆꯦꯟ ꯆꯦꯟꯗꯅ ꯃꯤꯒꯤ ꯃꯄꯣꯠ ꯍꯨꯗꯧꯔꯤꯕꯅꯤꯅꯦ 이보 ꯂꯩꯋꯥ ꯄꯥꯏꯔꯒ ꯍꯨꯔꯥꯟꯕ ꯑꯣꯏꯒꯦ ꯈꯜꯂꯗꯤ ꯅꯄꯨꯟꯁꯤꯗꯣ ꯃꯥꯡꯒꯅꯤ ꯍꯥꯏꯕꯁꯦ ꯀꯥꯎꯒꯅꯨ ꯑꯁ ꯑꯗꯨ ꯑꯣꯏꯔꯕꯗꯤ ꯇꯣꯛꯆꯍꯧꯔꯒꯦꯗ ꯂꯩꯋꯥ ꯌꯥꯝ ꯄꯥꯝꯈꯣꯗꯅ ꯌꯥꯔꯦ ꯌꯥꯔꯦ ꯈꯨꯂꯥꯛꯄꯒꯤ ꯌꯨꯝ ꯌꯧꯅꯕ ꯍꯥꯟꯅ ꯆꯠꯅꯕ ꯇꯧꯁꯤ ꯂꯥꯛꯑꯣ ꯆꯠꯅꯕ ꯇꯧꯔꯁꯤ ꯏꯆꯥ ꯅꯣꯡꯗꯥꯏ ꯅꯪꯕꯨ ꯀꯔꯤ ꯌꯦꯡꯂꯤꯅꯣꯅꯦ ꯂꯥꯛꯑꯣ ꯑꯧ ꯈꯨꯔꯥꯇꯣꯟ ꯂꯥꯛꯆꯔꯦ ꯍꯥꯏ ꯊꯤꯀꯣ ꯅꯪꯕꯨ ꯆꯦꯜꯂꯨꯅꯦ ꯈꯨꯂꯥꯛꯄꯗ ꯄꯥꯎ ꯍꯥꯟꯅ ꯇꯝꯂꯨꯆꯣꯅꯦ ꯅꯪꯕꯨ ꯑꯧ ꯈꯨꯔꯥ ꯍꯥꯏ ꯅꯨꯄꯤ ꯑꯉꯥꯡꯁꯤꯡꯅ ꯑꯃꯥꯏꯕ ꯑꯍꯩꯕ ꯄꯨꯔꯛꯑꯦ ꯍꯥꯏꯔꯤꯅꯦ ꯑꯗꯨꯅ ꯀꯩꯅꯣ ꯅꯣꯏ ꯐꯖꯅ ꯐꯅꯕ ꯍꯦꯛꯇ ꯁꯦꯝꯃꯨꯀꯣ ꯇꯥꯗ ꯃꯥꯏꯕ ꯃꯈꯣꯏꯁꯤꯔꯣ ꯑꯍꯩꯕ ꯂꯥꯏ ꯐꯠꯇꯕ ꯃꯥꯅꯤ ꯑꯣ ꯃꯌꯥꯝꯅ ꯂꯦꯡꯕꯤꯔꯛꯂꯤꯕ ꯑꯁꯤ ꯀꯔꯝꯕ ꯊꯥꯒꯠ ꯋꯥꯍꯩ ꯍꯥꯏꯒꯗꯕꯅꯣ ꯈꯪꯖꯗ꯭ꯔꯦ ꯌꯥꯅꯤ ꯁꯣꯝꯗ ꯍꯦꯛꯇ ꯐꯝꯐꯝ ꯂꯥꯡ ꯑꯁꯤꯗ ꯆꯪꯕꯤꯔꯣ ꯑꯉꯝꯕ ꯏꯕꯨꯡꯉꯣ ꯁꯣꯝꯗ ꯂꯦꯡꯁꯤꯟꯁꯤ ꯑꯧ ꯍꯣꯏ ꯃꯌꯥꯝ ꯁꯣꯝꯗ ꯀꯥꯈꯠꯂꯁꯤ ꯑꯧ ꯈꯨꯔꯥꯇꯣꯟ ꯂꯥꯛꯑꯣ ꯀꯔꯤ ꯍꯥꯏꯕ ꯂꯥꯏ ꯐꯠꯇꯕ ꯐꯥꯕ ꯑꯍꯩꯕ ꯑꯃ ꯂꯥꯛꯂꯦ ꯍꯥꯏꯕ ꯅꯣꯏ ꯃꯌꯥꯝ ꯂꯩꯔꯤꯕ ꯑꯁꯦ ꯀꯩꯗꯧꯂꯕꯅꯣ ꯅꯊꯤꯕꯣꯡꯅ ꯕꯣꯔꯥ ꯆꯥꯔꯤꯕ ꯍꯣꯏ ꯈꯣꯏꯊꯣꯛꯎꯁꯤ ꯊꯦꯠꯀꯤꯗꯧꯔꯤꯀꯣ ꯅꯣꯏ ꯈꯨꯔꯥ ꯑꯝꯇ ꯇꯞꯊꯕꯤꯈꯣꯕ ꯑꯩꯒꯤ ꯑꯅꯤꯡꯕꯒꯤ ꯋꯥꯡꯕꯗ ꯑꯁꯨꯝ ꯇꯥꯏꯌꯣꯟꯅꯔꯛꯂꯕ ꯑꯁꯤꯗꯗꯤ ꯀꯔꯝꯅ ꯇꯞꯊꯗꯨꯅ ꯂꯩꯒꯗꯧꯔꯤꯒꯦ ꯈꯨꯔꯥ ꯆꯥꯎꯕꯗ ꯅꯠꯇꯅ ꯃꯈꯣꯏ ꯑꯃꯥꯏꯕꯁꯤꯡ ꯑꯗꯨ ꯂꯣꯏꯅ ꯍꯦꯛꯇ ꯃꯊꯧ ꯇꯥꯔꯕꯗꯤ ꯃꯣꯏꯁꯨ ꯂꯣꯏꯁꯤꯟꯈ꯭ꯔꯣ ꯑꯗꯨ ꯈꯨꯔꯥ ꯑꯗꯩꯗꯨꯗ ꯃꯇꯥꯡ ꯑꯁꯤ ꯐꯥꯎꯕ ꯅꯣꯏ ꯑꯅꯤꯒꯤ ꯁꯦꯜ ꯑꯆꯣꯞꯄ ꯑꯁꯤ ꯍꯟꯗꯦꯅꯀꯣ ꯈꯨꯔꯥ ꯊꯕꯛ ꯄꯥꯡꯊꯣꯛꯄꯗ ꯁꯦꯜꯒꯤ ꯃꯊꯧ ꯇꯥꯕꯒꯤꯅꯤ ꯍꯣꯏ ꯁꯦꯜꯒꯤꯗꯤ ꯀꯔꯤꯃꯠꯇ ꯈꯟꯒꯅꯨ ꯑꯩꯅ ꯈꯪꯅ ꯄꯤꯒꯅꯤ ꯍꯥꯏꯁꯤꯅꯤ ꯑꯗꯨꯕꯨ ꯑꯣꯏꯔꯕꯗꯤ ꯈꯨꯔꯥ ꯁꯣꯏꯗ꯭ꯔꯦ ꯈꯟꯕꯤꯔꯣ ꯍꯦꯛꯇ ꯅꯈꯣꯏ ꯑꯅꯤꯅ ꯑꯩꯉꯣꯟꯗ ꯁꯣꯏꯗ꯭ꯔꯦ ꯈꯜꯂꯣꯗꯅ ꯍꯥꯏꯔꯛꯂꯤꯕ ꯑꯁꯤ ꯀꯌꯥꯝꯗꯤ ꯀꯨꯏꯔꯦ ꯆꯥꯕꯅ ꯕꯣꯔꯥ ꯆꯥꯔꯤꯕ ꯋꯥꯖꯥꯎꯅ ꯉꯥꯡꯂꯤꯕ ꯊꯕꯛꯅ ꯊꯨꯠ ꯂꯥꯎꯔꯤꯕ ꯍꯥꯏꯕꯤꯗꯤ ꯍꯥꯏꯖꯅ ꯍꯟꯗꯛꯀ ꯐꯖꯅ ꯄꯥꯡꯊꯣꯔꯛꯇ꯭ꯔꯕ ꯅꯈꯣꯏ ꯑꯅꯤ ꯑꯩꯅ ꯀꯩꯗꯧꯒꯦꯌꯣ ꯈꯨꯔꯥ ꯁꯦꯜꯗꯨꯗ ꯁꯣꯏꯍꯟꯕꯤꯔꯅꯨ ꯍꯟꯗꯛꯇꯤ ꯄꯥꯎꯁꯦ ꯑꯁ ꯏꯇꯥꯎ ꯑꯩꯈꯣꯏꯅꯤꯅ ꯁꯨꯡꯁꯣꯏ ꯁꯣꯏꯗꯅ ꯂꯣꯏꯁꯤꯜꯂꯗꯕꯅꯤ ꯈꯨꯔꯥ ꯁꯣꯏꯗ꯭ꯔꯕꯅꯤꯅꯦ ꯈꯨꯔꯥꯅ ꯁꯣꯏꯗ꯭ꯔꯕꯅꯤ ꯍꯥꯏꯕꯗꯤ ꯁꯣꯏꯔꯔꯣꯏꯗꯧꯅꯤ ꯃꯗꯨꯒꯤ ꯁꯦꯜꯗꯨꯒꯤꯗꯤꯅꯦ ꯀꯔꯤꯃꯠꯇ ꯋꯥꯔꯨꯔꯅꯨ ꯈꯨꯔꯥ ꯑꯩꯈꯣꯏ ꯆꯠꯆꯔꯦ ꯆꯠꯂꯣ
Ngasigi numit asidi kaya kanaba oide. Aduna lai pattabagi thau tauba ase yararoi. Hayeng asi numitsi khara kal. Aduna hayeng oina taurasi. Hoida hoida. Angammana haibibadumangni. Aikhoina tawjagadoribase. Ngasidi thau tauraroi taubanina. Mayamsu lamsang lakpagi soirena wabiramlani. Aduna pothanaba. Hai, nupi. Mayamgi kanungsing adu khara phajna semsaune. Ho nanai nupinane asaina loinane ningthina semlagane thamlamlabane. Oh, adubu oirabadi phareni. Phare. Ibungo, dada, asomgi ka sida amukta pothabiyo. Oh, iyani. Isa nongdai. Nang suwaramlani. Kaada nga pothagi aisu pothajaruro. Wadida kuraton. Ado khongkhut hamnaba ising kita. Ise, aidi kaurredana. Hai, nupi. Ibungo si makhong hamge hairine. Ising kita piyuni nangba. Ibunga asida sumdring chango adugane phijuta ka loina leirabani. Chalo aduda hamuro. Masidiba. Ising du kok khara hek piraga loiredana. Ho sumang di sing trok tawudo tungaga hekta laye madu tin kang siyam ili nuai tien tawbane. Isal na hairibase yamna summi. Ising tungsillaga leibase tin kang yamna inmanido. Aduni dada masigi nupase wakhal yamna tajadabane. Ibo, noigi moongsi angang mamangdadi kaya nungaigadaw mande he. Ado, khulakpa ibo, nangsi yengbadasu phana ahan oin ure. Ado, noigi angang amata udaba sibo. Dada, laibak thiwa haigadra. Aikhoi ani asi imit icha hamata udre. Aikhoi ani gi haibabu. Khullai kai asida punsi ase kathuk jaba asitan. Ise, taadadi khangdabanina nangonda lakna silure. Has, onthokna nungaikidreda. Karisu kaidida dada. Aikhoi de adum thengaduna talaklabanina thoinabu khandrida dada. Wari su nungairi. Inawani khak nakhoi wari tarung koko. Neyama kuiroi. Asai phawda haidoklukuge. Angamba haini hekta kokjarake. Angamba, yam lapna di satpikinu ko. Khullase, tamba ngamde. Ai khangi. Noi kaisu pakhat kanuda. Aingondadi kaisu tawba ngamloi. Ho. Ahing aduda. Nongdai remba mamit adu. Phana kanna uisinnaba tumthanabu honarabasu. Mikap liglaga ama pawba tumsinma ngamdrabada. Phuk launa hogotlaga phamlammi. Matam maduda yumdugi yena kharomda. Sur lawa makholama taraklami. Masadi karisu kiba pakhatpa pokta. Masinda tapna. Aibu haipe thoklaga yenglusirani. Hoida, thoklaga yengludrabadi adumak chingaduna leirani. Asi khanna lona tapna mang thuongdu hanglaga yena kha adomda laklammi. Yena kha yorokpada nongdai remba phigam kaiba sakpham amada ikhang khangna